ꯑꯣꯒꯁ 1980ꯒꯤ ꯃꯇꯝꯅꯤ꯫ ꯃꯤꯗꯜ ꯏꯁꯀꯤ ꯑꯦꯌꯔꯄꯣꯔꯠ ꯑꯃꯗ ꯇꯦꯛ ꯑꯣꯐ ꯇꯧꯈꯤꯕꯗ ꯉꯥꯏꯔꯤꯕ ꯄꯦꯁꯦꯟꯖꯔ ꯄ꯭ꯂꯦꯟ ꯑꯃ ꯏꯃꯔꯖꯦꯟꯁꯤ ꯂꯦꯟꯗꯤꯡ ꯇꯧꯔꯛꯈꯤ꯫ ꯇꯥꯏꯃꯤꯡ ꯑꯁꯤꯗ ꯑꯦꯌꯔꯄꯣꯔꯠ ꯑꯁꯤꯒꯤ ATC ꯑꯃꯗꯤ ꯑꯇꯩ ꯃꯦꯝꯕꯔ ꯄꯨꯝꯕ ꯋꯥ ꯑꯃꯠꯇ ꯉꯥꯡꯗꯅ ꯃꯃꯤꯠ ꯂꯥꯎꯊꯣꯛꯂꯒ ꯇꯨꯃꯤꯟ ꯇꯨꯃꯤꯟ ꯌꯦꯡꯗꯨꯅ ꯂꯩꯅꯈꯤ꯫ ꯄꯦꯁꯦꯟꯖꯔ ꯄ꯭ꯂꯦꯟ ꯑꯗꯨ ꯂꯥꯏꯕꯛ ꯐꯕꯗꯒꯤ ꯔꯟꯋꯦꯗ ꯇꯦꯛꯇ ꯀꯥꯏꯗꯅ ꯂꯦꯟꯗꯤꯡ ꯇꯧꯔꯛꯂꯝꯃꯤ꯫ ꯂꯦꯟꯗꯤꯡ ꯇꯧꯔꯛꯂꯕ ꯇꯥꯏꯃꯤꯡ ꯑꯁꯤ ꯐꯥꯎꯕꯗꯗꯤ ꯄ꯭ꯂꯦꯟ ꯑꯁꯤꯗ ꯇꯣꯡꯂꯤꯕ ꯃꯤꯑꯣꯏ 301 ꯑꯁꯤ ꯀꯔꯤꯁꯨ ꯇꯧꯔꯝꯈꯤꯗꯦ, ꯑꯁꯣꯏ ꯑꯉꯥꯝ ꯌꯥꯎꯔꯝꯈꯤꯗꯦ꯫ ꯑꯗꯨꯕꯨ ꯋꯥꯔꯤ ꯑꯁꯤ ꯃꯇꯥꯡ ꯑꯁꯤꯗ ꯂꯣꯏꯗ꯭ꯔꯤ꯫ ꯄ꯭ꯂꯦꯟ ꯑꯁꯤ ꯂꯦꯟꯗꯤꯡ ꯇꯧꯔꯛꯂꯕ 23 ꯃꯤꯅꯠꯁꯃꯨꯛꯀꯤ ꯃꯇꯨꯡꯗ ꯐꯥꯌꯔ ꯐꯥꯏꯇꯔꯁꯤꯡꯅ ꯄ꯭ꯂꯦꯟꯒꯤ ꯊꯣꯡ ꯑꯁꯤ ꯐꯛꯀꯥꯏꯔꯒ ꯄ꯭ꯂꯦꯟ ꯃꯅꯨꯡꯗ ꯆꯪꯂꯒ ꯌꯦꯡꯂꯨꯕ ꯃꯇꯝꯗꯗꯤ ꯄ꯭ꯂꯦꯟ ꯑꯁꯤꯗ ꯇꯣꯡꯂꯛꯂꯤꯕ ꯃꯤꯑꯣꯏ 301 ꯑꯁꯤ ꯃꯥꯒꯤ ꯃꯥꯒꯤ ꯁꯤꯠꯇ ꯇꯨꯃꯤꯟꯅ ꯂꯦꯡꯗꯅ ꯁꯤꯔ ꯁꯤꯔꯒ ꯂꯩꯔꯝꯕ ꯊꯦꯡꯅꯈꯤ꯫ ꯑꯗꯨꯕꯨ 23 ꯃꯤꯅꯠꯁꯀꯤ ꯃꯃꯥꯡ ꯄ꯭ꯂꯦꯟ ꯑꯁꯤꯅ ꯂꯦꯟꯗꯤꯡ ꯍꯦꯛ ꯇꯧꯔꯛꯄ ꯃꯇꯝ ꯑꯗꯨꯗꯗꯤ ꯄ꯭ꯂꯦꯟ ꯑꯁꯤꯗ ꯇꯣꯡꯂꯛꯈꯤꯕ ꯃꯤꯑꯣꯏ 301 ꯑꯁꯤ ꯀꯔꯤꯁꯨ ꯑꯁꯣꯏ ꯑꯉꯥꯝ ꯌꯥꯎꯈꯤꯗꯕꯅꯤ꯫ ꯑꯗꯨꯕꯨ ꯃꯇꯧ ꯀꯔꯝꯅ ꯃꯈꯣꯏ ꯂꯣꯏꯅꯃꯛ ꯋꯥꯟꯊꯗꯨꯅ ꯁꯤꯔꯝꯂꯤꯕꯅꯣ? ꯃꯔꯨꯞ ꯃꯌꯥꯝ, ꯑꯦꯚꯤꯌꯦꯁꯟ ꯍꯤꯁꯇ꯭ꯔꯤꯗ ꯊꯣꯛꯈꯤꯕ ꯊꯧꯗꯣꯛ ꯀꯌꯥ ꯑꯃꯒꯤ ꯋꯥꯔꯤ ꯑꯩꯈꯣꯏꯒꯤ ꯆꯦꯅꯦꯜ ꯑꯁꯤꯗ ꯃꯌꯥꯝꯗ ꯁꯦꯌꯔ ꯇꯧꯖꯈ꯭ꯔꯦ꯫ ꯑꯇꯤꯌꯥꯗ ꯄ꯭ꯂꯦꯟ ꯊꯦꯡꯒꯥꯏꯅꯕ, ꯄ꯭ꯂꯦꯟꯒꯤ ꯔꯨꯞ ꯄꯥꯏꯊꯣꯛꯈꯤꯕ, ꯄ꯭ꯂꯦꯟ ꯄꯥꯏꯅ ꯄꯥꯏꯅ ꯄꯥꯏꯂꯠ ꯌꯥꯎꯅ ꯋꯥꯟꯊꯗꯨꯅ ꯄ꯭ꯂꯦꯟ ꯄꯣꯛꯈꯥꯏꯈꯤꯕ, ꯑꯉꯥꯡꯅ ꯄ꯭ꯂꯦꯟ ꯄꯥꯏꯔꯨꯕꯗꯒꯤ ꯄ꯭ꯂꯦꯟ ꯀꯥꯏꯈꯤꯕ, ꯑꯗꯨꯒꯨꯝꯕ ꯋꯥꯔꯤ ꯀꯌꯥ ꯑꯃ ꯂꯤꯖꯈ꯭ꯔꯦ꯫ ꯑꯗꯨꯒ ꯉꯁꯤꯒꯤ ꯚꯤꯗꯤꯑꯣ ꯑꯁꯤꯁꯨ ꯑꯗꯨꯒꯨꯝꯕ ꯌꯥꯝꯅ ꯂꯥꯏꯕꯛ ꯊꯤꯕ ꯊꯧꯗꯣꯛ ꯑꯃꯒꯤ ꯋꯥꯔꯤꯅꯤ꯫ ꯃꯔꯨꯞ ꯃꯌꯥꯝꯕꯨ ꯗꯥꯁꯤꯜ 2.0 ꯐꯣꯔꯦꯚꯔꯒꯤ ꯑꯅꯧꯕ ꯚꯤꯗꯤꯑꯣ ꯑꯁꯤꯗ ꯇꯔꯥꯝꯅ ꯑꯣꯛꯆꯔꯤ꯫ 19 ꯑꯣꯒꯁ 1980ꯒꯤ ꯅꯨꯃꯤꯠꯅꯤ꯫ ꯁꯥꯎꯗꯤꯌꯥ ꯐ꯭ꯂꯥꯏꯠ 163 ꯑꯁꯤ ꯄꯥꯀꯤꯁꯇꯥꯟꯒꯤ ꯀꯥꯏꯗꯦ ꯏꯟꯇꯔꯅꯦꯁꯅꯦꯜ ꯑꯦꯌꯔꯄꯣꯔꯠꯇꯒꯤ ꯅꯨꯃꯤꯗꯥꯡ ꯋꯥꯏꯔꯝ ꯄꯨꯡ 6:30 ꯇꯥꯔꯛꯄ ꯃꯇꯝꯗ ꯖꯦꯗꯥ ꯑꯦꯌꯔꯄꯣꯔꯠ ꯇꯝꯅ ꯄꯥꯏꯈꯤꯅꯕ ꯇꯦꯛ ꯑꯣꯐ ꯇꯧꯔꯛꯈꯤ꯫ ꯄ꯭ꯂꯦꯟ ꯑꯁꯤꯒꯤ ꯖꯔꯅꯤ ꯑꯁꯤꯗ ꯃꯔꯛꯇ ꯑꯃꯨꯛꯇꯪ ꯁꯥꯎꯗꯤ ꯑꯔꯥꯕꯤꯌꯥꯒꯤ ꯀꯦꯄꯤꯇꯦꯜ ꯔꯤꯌꯥꯗꯇ ꯂꯦꯟꯗꯤꯡ ꯇꯧꯔꯝꯒꯗꯕꯅꯤ꯫ ꯄ꯭ꯂꯦꯟ ꯑꯁꯤ ꯃꯇꯝ ꯑꯗꯨꯒꯤ ꯂꯣꯛꯍꯦꯗ L1011200 ꯇ꯭ꯔꯥꯏꯁꯇꯥꯔ ꯑꯦꯌꯔꯀ꯭ꯔꯥꯐꯅꯤ꯫ ꯆꯍꯤ ꯑꯃꯒꯤ ꯃꯃꯥꯡ 1979ꯗ ꯑꯦꯌꯔꯂꯥꯏꯟꯗ ꯗꯦꯂꯤꯚꯔ ꯇꯧꯔꯛꯈꯤꯕꯅꯤ꯫ 2 ꯑꯋꯥꯔꯁ 34 ꯃꯤꯅꯠꯁ ꯄꯥꯏꯔꯕ ꯃꯇꯨꯡ ꯄ꯭ꯂꯦꯟ ꯑꯁꯤ ꯔꯤꯌꯥꯗꯇ ꯂꯦꯟꯗꯤꯡ ꯇꯧꯈꯤ꯫ ꯔꯤꯌꯥꯗꯇ ꯄꯦꯁꯦꯟꯖꯔ ꯈꯔ ꯀꯨꯝꯊꯍꯧꯔꯕ ꯃꯇꯨꯡ ꯄꯦꯁꯦꯟꯖꯔ ꯈꯔ ꯑꯃꯨꯛ ꯄ꯭ꯂꯦꯟ ꯑꯁꯤꯗ ꯇꯣꯡꯂꯛꯂꯝꯃꯤ꯫ ꯔꯤꯐ꯭ꯌꯨꯂꯤꯡ ꯑꯃꯗꯤ ꯁꯔꯚꯤꯁꯤꯡ ꯄꯨꯝꯕ ꯔꯦꯗꯤ ꯇꯧꯔꯕ ꯃꯇꯨꯡꯗ ꯄ꯭ꯂꯦꯟ ꯑꯁꯤ ꯔꯤꯌꯥꯗꯇꯒꯤ ꯖꯦꯗꯥ ꯐꯥꯎꯕ ꯄꯥꯏꯅꯕ ꯔꯦꯗꯤ ꯂꯩꯈꯤ꯫ ꯄ꯭ꯂꯦꯟ ꯑꯁꯤꯗ ꯄꯨꯟꯅ ꯃꯤꯑꯣꯏ 301 ꯇꯣꯡꯂꯝꯃꯤ꯫ ꯃꯁꯤꯗ 287 ꯄꯦꯁꯦꯟꯖꯔ ꯑꯗꯨꯒ 14 ꯀ꯭ꯔꯤꯎ ꯃꯦꯝꯕꯔꯅꯤ꯫ ꯄꯦꯁꯦꯟꯖꯔ 287 ꯑꯁꯤꯒꯤ ꯃꯅꯨꯡꯗ ꯅ꯭ꯌꯨ ꯕꯣꯔꯟ ꯕꯦꯕꯤꯁ 15 ꯌꯥꯎꯔꯤ꯫ ꯄꯨꯝꯅꯃꯛ ꯔꯦꯗꯤ ꯑꯣꯏꯔꯕ ꯃꯇꯨꯡ, ꯅꯨꯃꯤꯗꯥꯡꯒꯤ ꯄꯨꯡ 9ꯒ ꯃꯤꯅꯤꯠ 8 ꯆꯠꯄ ꯃꯇꯝ ꯑꯁꯤꯗ ꯄ꯭ꯂꯦꯟ ꯑꯁꯤ ꯔꯤꯌꯥꯗ ꯑꯦꯌꯔꯄꯣꯔꯠꯀꯤ ꯔꯟꯋꯦ ꯅꯝꯕꯔ 1ꯗꯒꯤ ꯖꯦꯗꯥ ꯇꯝꯅ ꯄꯥꯏꯈꯤꯅꯕ ꯇꯦꯛ ꯑꯣꯐ ꯇꯧꯈꯤ꯫ ꯄ꯭ꯂꯦꯟ ꯑꯁꯤꯒꯤ ꯀꯦꯞꯇꯦꯟ ꯃꯣꯍꯝꯃꯗ ꯑꯂꯤ ꯈꯣꯇꯤꯌꯔꯅ ꯀꯃꯥꯟ ꯇꯧꯗꯨꯅ ꯖꯔꯅꯤ ꯑꯁꯤ ꯍꯧꯔꯛꯂꯝꯃꯤ꯫ ꯄ꯭ꯂꯦꯟ ꯑꯁꯤ ꯇꯦꯛ ꯑꯣꯐ ꯍꯦꯛ ꯇꯧꯕꯒꯗꯤ ꯀꯔꯤꯁꯨ ꯑꯀꯥꯏꯕ ꯄ꯭ꯔꯣꯕ꯭ꯂꯦꯝ ꯂꯩꯔꯝꯈꯤꯗꯦ꯫ ꯄꯦꯁꯦꯟꯖꯔ, ꯀ꯭ꯔꯤꯎ ꯃꯦꯝꯕꯔ ꯄꯨꯝꯕ ꯃꯥꯏꯊꯣꯡꯗ ꯃꯣꯃꯣꯟ ꯃꯤꯅꯣꯛ ꯇꯝꯗꯨꯅ ꯈꯣꯡꯆꯠ ꯑꯁꯤꯗ ꯁꯔꯨꯛ ꯌꯥꯔꯤ꯫ ꯑꯗꯨꯕꯨ ꯇꯦꯛ ꯑꯣꯐ ꯇꯧꯈꯤꯕ ꯃꯤꯅꯤꯠ 6 ꯈꯔ ꯍꯦꯜꯂꯛꯄꯒ ꯄ꯭ꯂꯦꯟꯒꯤ ꯀꯣꯛꯄꯤꯠ ꯑꯁꯤꯗ ꯑꯦꯂꯥꯔꯝ ꯑꯃ ꯈꯣꯡꯂꯛꯈꯤ꯫ ꯑꯦꯂꯥꯔꯝ ꯑꯁꯤ AFT cargo compartment C3ꯗ ꯃꯩꯈꯨ ꯈꯨꯔꯦ, ꯁ꯭ꯃꯣꯛ ꯗꯤꯇꯦꯛ ꯇꯧꯔꯦ ꯍꯥꯏꯕꯅꯤ꯫ ꯄ꯭ꯂꯦꯟ ꯑꯁꯤꯒꯤ ꯃꯊꯛ ꯊꯪꯕ ꯁꯔꯨꯛ ꯑꯁꯤꯗꯅ ꯄꯦꯁꯦꯟꯖꯔ ꯄꯨꯝꯕ ꯇꯣꯡꯂꯤꯕꯅꯤ, ꯑꯗꯨꯒ ꯄ꯭ꯂꯦꯟꯒꯤ ꯃꯅꯤꯡ ꯊꯪꯕ ꯁꯔꯨꯛ ꯑꯁꯤꯒꯤ ꯃꯈꯥ ꯑꯁꯤꯕꯨꯅ AFT cargo compartment ꯍꯥꯏꯔꯒ ꯈꯪꯅꯩ꯫ ꯁ꯭ꯃꯣꯛ ꯗꯤꯇꯦꯛ ꯇꯧꯔꯦ, ꯃꯩꯈꯨ ꯈꯨꯔꯦ ꯍꯥꯏꯔꯤꯕ C3 cargo compartment ꯑꯁꯤ ꯌꯥꯝꯅ ꯄꯥꯛ ꯆꯥꯎꯕ ꯀꯝꯄꯥꯔꯠꯃꯦꯟꯗꯤ ꯅꯠꯇꯦ꯫ ꯃꯔꯝ ꯑꯁꯤꯅ ꯑꯁꯤꯒꯨꯝꯕ ꯊꯧꯗꯣꯛ, ꯃꯩ ꯍꯧꯔꯛꯄ, ꯃꯩꯈꯨ ꯊꯣꯛꯂꯛꯄ ꯇꯥꯏꯃꯤꯡ ꯑꯁꯤꯗ ꯃꯁꯥ ꯃꯊꯟꯇ ꯃꯨꯠꯆꯈꯤꯅꯕ ꯑꯗꯨꯒꯨꯝꯕ ꯁꯤꯁꯇꯦꯝ ꯀꯌꯥ ꯑꯃ ꯄ꯭ꯂꯦꯟꯁꯤꯡꯗ ꯑꯣꯜꯔꯦꯗꯤ ꯏꯟꯁꯇꯣꯜ ꯇꯧꯔꯒ ꯂꯩ꯫ ꯑꯗꯨꯕꯨ ꯃꯁꯤꯒꯤ ꯁꯤꯁꯇꯦꯝ ꯑꯁꯤꯗꯁꯨ ꯄ꯭ꯔꯣꯕ꯭ꯂꯦꯝ ꯑꯃ ꯑꯃꯨꯛ ꯂꯩꯔꯤ꯫ ꯑꯩꯈꯣꯏꯒꯤ ꯍꯥꯎꯁꯍꯣꯜꯗ ꯅꯠꯇ꯭ꯔꯒꯅ ꯀꯃꯔꯁꯤꯌꯦꯜꯗ ꯃꯩ ꯆꯥꯛꯂꯛꯄ ꯃꯇꯝꯗ ꯃꯩꯁꯤꯡ ꯑꯗꯨꯕꯨ ꯃꯨꯠꯊꯠꯅꯕ ꯐꯥꯌꯔ ꯑꯦꯛꯁꯇꯤꯡꯒ꯭ꯋꯤꯁꯔ ꯁꯤꯖꯤꯟꯅꯩ꯫ ꯑꯗꯨꯕꯨ ꯐꯥꯌꯔ ꯑꯦꯛꯁꯇꯤꯡꯒ꯭ꯋꯤꯁꯔꯁꯤꯡ ꯑꯁꯤ ꯀꯝꯄꯥꯔꯠꯃꯦꯟ ꯈꯨꯗꯤꯡꯒꯤ ꯑꯣꯇꯣꯃꯦꯇꯤꯛ ꯁꯤꯁꯇꯦꯝꯒꯤꯗꯃꯛꯇ ꯍꯥꯞꯄ ꯍꯥꯏꯕꯁꯤ ꯄ꯭ꯂꯦꯟꯒꯤ ꯋꯦꯠ ꯍꯦꯟꯒꯠꯍꯜꯂꯤ꯫ ꯑꯗꯨꯒ ꯑꯦꯌꯔꯂꯥꯏꯟ ꯕꯤꯖꯤꯅꯦꯁ ꯑꯁꯤꯗꯗꯤ ꯋꯦꯠ ꯑꯁꯤ ꯑꯗꯨꯛꯀꯤ ꯃꯇꯤꯛ ꯏꯝꯄꯣꯔꯇꯦꯟ ꯑꯣꯏ꯫ ꯃꯔꯝ ꯑꯁꯤꯅ ꯄ꯭ꯂꯦꯟꯗ ꯌꯥꯎꯔꯤꯕ ꯐꯥꯌꯔ ꯑꯦꯛꯁꯇꯤꯡꯒ꯭ꯋꯤꯁꯔꯁꯤꯡ ꯑꯁꯤ ꯁ꯭ꯇꯥꯐ, ꯀ꯭ꯔꯤꯎ ꯃꯦꯝꯕꯔꯁꯤꯡꯅ ꯃꯦꯅꯨꯋꯦꯂꯤ ꯌꯨꯁ ꯇꯧꯏ꯫ ꯑꯗꯨꯒ ꯑꯇꯣꯞꯄ ꯃꯩ ꯆꯥꯛꯂꯛꯄ ꯃꯨꯠꯊꯠꯅꯕ ꯋꯦ ꯑꯃ ꯍꯥꯏꯔꯒꯅ ꯑꯣꯛꯁꯤꯖꯦꯟ ꯁ꯭ꯇꯥꯔꯚꯦꯁꯟ ꯑꯁꯤꯅꯤ꯫ ꯑꯣꯛꯁꯤꯖꯦꯟ ꯌꯥꯎꯗ꯭ꯔꯕꯗꯤ ꯃꯩ ꯆꯥꯛꯇꯦ꯫ ꯃꯔꯝ ꯑꯁꯤꯅ ꯃꯩ ꯆꯥꯛꯂꯤꯕ, ꯃꯩ ꯍꯧꯔꯛꯂꯤꯕ ꯀꯝꯄꯥꯔꯠꯃꯦꯟ ꯑꯗꯨ ꯑꯣꯛꯁꯤꯖꯦꯟ ꯊꯥꯖꯤꯟꯗ꯭ꯔꯕꯗꯤ ꯃꯩ ꯆꯥꯛꯈꯠꯂꯛꯂꯔꯣꯏ, ꯀꯟꯇ꯭ꯔꯣꯜ ꯇꯧꯕ ꯉꯝꯂꯒꯅꯤ꯫ ꯃꯔꯝ ꯑꯁꯤꯅ ꯃꯇꯝ ꯑꯗꯨꯒꯤ ꯐ꯭ꯂꯥꯏꯠ 163 ꯌꯥꯎꯅ ꯑꯌꯥꯝꯕ ꯑꯦꯌꯔꯀ꯭ꯔꯥꯐꯁꯤꯡ ꯑꯁꯤ ꯑꯣꯇꯣꯃꯦꯇꯤꯛ ꯑꯦꯛꯁꯇꯤꯡꯒ꯭ꯋꯤꯁꯔꯒꯤ ꯃꯍꯨꯠꯇ ꯑꯣꯛꯁꯤꯖꯦꯟ ꯅꯤꯜ ꯑꯣꯏꯍꯟꯕ ꯁꯤꯁꯇꯦꯝ ꯑꯁꯤ ꯑꯣꯏꯅ ꯁꯤꯖꯤꯟꯅꯩ꯫ ꯁꯥꯎꯗꯤꯌꯥ ꯐ꯭ꯂꯥꯏꯠ 163ꯒꯤ ꯀꯣꯛꯄꯤꯠ ꯑꯁꯤꯗ ꯃꯤꯅꯠ ꯈꯔꯒꯤ ꯃꯇꯨꯡꯗꯁꯨ ꯑꯇꯣꯞꯄ ꯑꯦꯂꯥꯔꯝ ꯀꯌꯥ ꯑꯃ ꯈꯣꯡꯕ ꯍꯧꯔꯛꯂꯝꯃꯤ꯫ ꯃꯤꯀꯨꯞ ꯑꯁꯤꯗ ꯄ꯭ꯂꯦꯟꯒꯤ ꯀꯦꯞꯇꯦꯟ ꯑꯁꯤꯅ ꯀꯔꯤꯒꯨꯝꯕ ꯑꯁꯣꯏꯕ ꯈꯔ ꯂꯩꯔꯦ ꯈꯟꯕꯗꯒꯤ ꯃꯤꯅꯠ 2-3ꯃꯨꯛ ꯑꯁꯤ ꯄ꯭ꯂꯦꯟꯒꯤ ꯁꯤꯁꯇꯦꯝ ꯄꯨꯝꯕ ꯆꯦꯛ ꯇꯧꯈꯤ꯫ ꯇꯥꯏꯃꯤꯡ ꯑꯁꯤꯗ ꯄ꯭ꯂꯦꯟ ꯑꯁꯤꯗꯤ ꯂꯦꯞꯄ ꯂꯩꯇꯅ ꯑꯗꯨꯃꯛ ꯑꯇꯤꯌꯥ ꯇꯝꯅ ꯄꯥꯏꯈꯠꯂꯤꯕꯅꯤ꯫ ꯑꯗꯨꯕꯨ ꯍꯧꯖꯤꯛ ꯐꯥꯎꯕꯗ ꯈꯣꯡꯂꯤꯕ ꯑꯦꯂꯥꯔꯝꯁꯤꯡ ꯑꯁꯤꯗꯤ ꯀꯔꯤ ꯃꯔꯝꯗꯒꯤ ꯈꯣꯡꯂꯤꯕꯅꯣ ꯍꯥꯏꯕ ꯄꯥꯏꯂꯠꯁꯤꯡꯁꯨ ꯒ꯭ꯌꯥꯟ ꯇꯥꯔꯝꯈꯤꯗꯦ꯫ ꯃꯇꯝ ꯑꯁꯤꯗ ꯄ꯭ꯂꯦꯟ ꯑꯁꯤꯗꯤ 22,000 ꯐꯤꯠ ꯌꯧꯅ ꯄꯥꯏꯈꯠꯂꯕꯅꯤ꯫ ꯄ꯭ꯂꯦꯟꯒꯤ ꯀꯦꯞꯇꯦꯟ ꯑꯁꯤꯅ ꯐ꯭ꯂꯥꯏꯠ ꯏꯟꯖꯤꯅꯤꯌꯔ ꯕ꯭ꯔꯦꯗꯂꯤꯕꯨ ꯀꯣꯛꯄꯤꯠꯀꯤ ꯃꯄꯥꯟꯗ ꯃꯩꯈꯨ ꯊꯣꯛꯄ ꯌꯥꯎꯕ꯭ꯔꯥ ꯌꯦꯡꯂꯨꯅꯕ ꯍꯥꯏꯔꯝꯃꯤ꯫ ꯕ꯭ꯔꯦꯗꯂꯤꯅ ꯀꯣꯛꯄꯤꯠꯇꯒꯤ ꯊꯣꯛꯂꯛꯂꯒ ꯌꯦꯡꯂꯨꯕ ꯃꯇꯝꯗꯗꯤ AFTꯒꯤ ꯑꯦꯔꯤꯌꯥ ꯑꯁꯤꯗ ꯃꯩꯈꯨ ꯈꯔ ꯈꯔ ꯀꯥꯔꯒ ꯂꯩꯔꯝꯕ ꯊꯦꯡꯅꯈꯤ꯫ ꯃꯁꯤꯗꯒꯤ ꯀꯣꯛꯄꯤꯠꯇ ꯄ꯭ꯔꯞ ꯄ꯭ꯔꯞ ꯆꯪꯂꯛꯇꯨꯅ ꯀꯦꯞꯇꯦꯟꯗ ꯄꯥꯎ ꯇꯝꯂꯝꯃꯤ꯫ ꯑꯦꯂꯥꯔꯝꯁꯤꯡ ꯑꯁꯤ ꯐꯣꯜꯁ ꯑꯦꯂꯥꯔꯝ ꯅꯠꯇꯦ, ꯇꯁꯦꯡꯅ ꯃꯩꯈꯨ ꯀꯥꯔꯦ ꯍꯥꯏꯔꯝꯃꯤ꯫ ꯃꯤꯀꯨꯞ ꯑꯃꯠꯇ ꯊꯦꯡꯊꯗꯅ ꯄ꯭ꯂꯦꯟꯒꯤ ꯀꯦꯞꯇꯦꯟ ꯑꯁꯤꯅ ꯄ꯭ꯂꯦꯟ ꯑꯁꯤꯕꯨ 22,000 ꯐꯤꯠꯇꯒꯤ ꯃꯃꯥꯏ ꯂꯩꯔꯛꯇꯨꯅ ꯔꯤꯌꯥꯗ ꯑꯦꯌꯔ ꯇ꯭ꯔꯥꯐꯤꯛ ꯀꯟꯇ꯭ꯔꯣꯂꯔ, ATCꯗ ꯀꯟꯇꯦꯛ ꯇꯧꯈꯤ, ꯑꯗꯨꯒ ꯃꯈꯣꯏꯒꯤ ꯄ꯭ꯂꯦꯟ ꯑꯁꯤ ꯏꯃꯔꯖꯦꯟꯁꯤ ꯂꯦꯟꯗꯤꯡ ꯇꯧꯔꯛꯂꯒꯅꯤ ꯍꯥꯏꯔꯝꯃꯤ꯫ ꯄ꯭ꯂꯦꯟꯒꯤ ꯀꯝꯄꯥꯔꯠꯃꯦꯟ ꯑꯃꯗ ꯃꯩ ꯆꯥꯛꯄ ꯍꯧꯔꯦ, ꯃꯔꯝ ꯑꯁꯤꯅ ꯏꯃꯔꯖꯦꯟꯁꯤ ꯁꯔꯚꯤꯁ ꯄꯨꯝꯕ ꯔꯦꯗꯤꯗ ꯂꯩꯅꯕꯁꯨ ꯍꯥꯏꯔꯛꯈꯤ꯫ ꯔꯟꯋꯦ ꯄꯨꯝꯕ ꯀ꯭ꯂꯤꯌꯔ ꯑꯣꯏꯍꯜꯂꯕ ꯃꯇꯨꯡ ꯏꯃꯔꯖꯦꯟꯁꯤ ꯁꯔꯚꯤꯁ ꯄꯨꯝꯕ ꯔꯦꯗꯤ ꯂꯩꯈꯤ꯫ ꯄ꯭ꯂꯦꯟ ꯃꯅꯨꯡ ꯑꯁꯤꯗꯁꯨ ꯃꯩꯈꯨ ꯈꯨꯕ ꯑꯁꯤ ꯑꯁꯨꯝ ꯑꯁꯨꯝ ꯍꯦꯟꯖꯤꯜꯂꯛꯄꯗꯒꯤ ꯄꯦꯁꯦꯟꯖꯔ ꯄꯨꯝꯕ ꯄꯥꯈꯠꯇꯨꯅ ꯀꯣꯏꯂꯥꯎ ꯂꯥꯎꯕ ꯍꯧꯅꯔꯛꯂꯕꯅꯤ꯫ ꯀ꯭ꯔꯤꯎ ꯃꯦꯝꯕꯔꯁꯤꯡꯅꯁꯨ ꯄꯦꯁꯦꯟꯖꯔꯁꯤꯡ ꯑꯁꯤꯕꯨ ꯀꯟꯇ꯭ꯔꯣꯜ ꯇꯧꯅꯕ ꯍꯣꯠꯅꯈꯤ꯫ ꯀꯣꯛꯄꯤꯠ ꯃꯅꯨꯡ ꯑꯁꯤꯗꯅ ꯑꯦꯂꯥꯔꯝ ꯈꯣꯡꯕ ꯃꯁꯤꯡ ꯍꯦꯟꯒꯠꯂꯛꯂꯤ꯫ ꯇꯥꯏꯃꯤꯡ ꯑꯁꯤꯗ ꯐ꯭ꯂꯥꯏꯠ ꯑꯦꯇꯦꯟꯗꯦꯟ ꯑꯃ ꯀꯣꯛꯄꯤꯠꯇ ꯆꯪꯂꯛꯇꯨꯅ ꯀꯦꯞꯇꯦꯟꯗ ꯄꯦꯁꯦꯟꯖꯔ ꯄꯨꯝꯕ ꯏꯚꯥꯀꯨꯋꯦꯠ ꯇꯧꯅꯕ ꯔꯦꯗꯤꯗ ꯂꯩꯔꯣꯔꯥ ꯍꯥꯏꯅ ꯍꯟꯖꯤꯟ ꯍꯟꯖꯤꯟ ꯍꯪꯈꯤ꯫ ꯑꯗꯨꯕꯨ ꯀꯦꯞꯇꯦꯟ ꯑꯁꯤꯅꯗꯤ ꯄꯥꯎꯈꯨꯝ ꯑꯃꯠꯇ ꯄꯤꯔꯛꯂꯝꯈꯤꯗꯦ꯫ ꯃꯁꯤꯗꯒꯤ ꯃꯍꯥꯛꯅ ꯀꯟꯅ ꯍꯧꯅ ꯏꯚꯥꯀꯨꯋꯦꯠ ꯇꯧꯅꯕ ꯔꯦꯗꯤꯗ ꯂꯩꯔꯣꯔꯥ ꯍꯥꯏꯅ ꯂꯥꯎꯔꯒ ꯍꯥꯏꯔꯝꯃꯤ꯫ ꯑꯗꯨꯕꯨ ꯀꯦꯞꯇꯦꯟ ꯑꯁꯤꯅꯗꯤ ꯃꯁꯤꯒꯤ ꯇꯥꯏꯑꯣꯟꯅꯕꯗ "ꯇꯦꯛ your position" ꯍꯥꯏꯅ ꯈꯨꯝꯂꯛꯈꯤ, ꯍꯥꯏꯕꯗꯤ ꯂꯦꯟꯗꯤꯡ ꯇꯧꯅꯕ ꯔꯦꯗꯤꯗ ꯂꯩꯔꯣ ꯍꯥꯏꯕꯅꯤ꯫ ꯀꯔꯤꯒꯨꯝꯕ ꯀꯦꯞꯇꯦꯟ ꯑꯁꯤꯅ ꯐ꯭ꯂꯥꯏꯠ ꯑꯦꯇꯦꯟꯗꯦꯟ ꯑꯁꯤꯗ ꯄ꯭ꯂꯦꯟ ꯑꯁꯤ ꯂꯦꯟꯗꯤꯡ ꯍꯦꯛ ꯇꯧꯕꯒ ꯏꯚꯥꯀꯨꯋꯦꯠ ꯇꯧꯒꯗꯕꯅꯤ ꯍꯥꯏꯔꯝꯕ ꯇꯥꯔꯒꯗꯤ, ꯄꯦꯁꯦꯟꯖꯔ ꯄꯨꯝꯕ ꯑꯦꯛꯇꯤꯚ ꯑꯣꯏꯅ ꯂꯩꯍꯟꯒꯗꯕꯅꯤ, ꯑꯗꯨꯒ ꯂꯦꯟꯗꯤꯡ ꯍꯦꯛ ꯇꯧꯕꯒ ꯄ꯭ꯂꯦꯟꯒꯤ ꯊꯣꯡ ꯑꯅꯤꯃꯛ ꯍꯥꯡꯗꯣꯛꯂꯒ as quick as possible passenger ꯄꯨꯝꯕ ꯄ꯭ꯂꯦꯟꯗꯒꯤ ꯂꯧꯊꯣꯛꯍꯧꯒꯗꯕꯅꯤ꯫ ꯑꯗꯨꯕꯨ ꯀꯦꯞꯇꯦꯟ ꯑꯁꯤꯅ ꯄꯤꯔꯛꯂꯤꯕ ꯀꯃꯥꯟ ꯑꯁꯤꯗꯤ ꯃꯁꯤ ꯅꯠꯇꯦ꯫ ꯐ꯭ꯂꯥꯏꯠ ꯑꯦꯇꯦꯟꯗꯦꯟ ꯑꯁꯤꯅ ꯀꯣꯛꯄꯤꯠꯇꯒꯤ ꯊꯣꯛꯂꯛꯂꯒ ꯄꯦꯁꯦꯟꯖꯔ ꯄꯨꯝꯕ ꯕꯦꯜ ꯐꯥꯔꯒ ꯃꯥꯒꯤ ꯃꯥꯒꯤ ꯁꯤꯠꯇ ꯇꯨꯃꯤꯟ ꯇꯨꯃꯤꯟ ꯐꯝꯂꯒ ꯂꯩꯅꯕ ꯍꯥꯏꯈꯤ꯫ ꯀꯦꯞꯇꯦꯟꯒꯤ ꯀꯃꯥꯟ ꯑꯁꯤꯗ ꯐ꯭ꯂꯥꯏꯠ ꯑꯦꯇꯦꯟꯗꯦꯟ ꯑꯁꯤ ꯏꯉꯛꯇꯤ ꯉꯛꯏ꯫ ꯁꯤꯆꯨꯋꯦꯁꯟ ꯑꯁꯤꯗ ꯃꯇꯧ ꯀꯔꯝꯅ ꯑꯁꯤꯒꯨꯝꯕ ꯀꯃꯥꯟ ꯑꯁꯤ ꯄꯤꯔꯛꯂꯤꯕꯅꯣ ꯍꯥꯏꯕ ꯑꯁꯤꯅꯤ꯫ ꯄꯨꯡ 9ꯒ ꯃꯤꯅꯠ 35 ꯆꯠꯄ ꯃꯇꯝ ꯁ꯭ꯋꯥꯏꯗ ꯄ꯭ꯂꯦꯟ ꯑꯁꯤ ꯔꯟꯋꯦꯗ ꯂꯦꯟꯗꯤꯡ ꯇꯧꯔꯛꯈꯤ꯫ ꯇꯥꯏꯃꯤꯡ ꯑꯁꯤꯗꯁꯨ ꯐ꯭ꯂꯥꯏꯠ ꯏꯟꯖꯤꯅꯤꯌꯔ ꯑꯁꯤꯅ ꯀꯦꯞꯇꯦꯟꯗ ꯄꯦꯁꯦꯟꯖꯔꯁꯤꯡ ꯑꯁꯤ ꯏꯚꯥꯀꯨꯋꯦꯠ ꯇꯧꯒꯗ꯭ꯔꯥ ꯍꯥꯏꯅ ꯑꯃꯨꯛꯀ ꯍꯟꯖꯤꯟꯅ ꯍꯪꯈꯤ꯫ ꯑꯗꯨꯕꯨ ꯀꯦꯞꯇꯦꯟ ꯑꯁꯤꯅꯁꯨ ꯑꯃꯨꯛ ꯍꯟꯅ ꯏꯚꯥꯀꯨꯋꯦꯠ ꯇꯧꯔꯣꯏ ꯍꯥꯏꯔꯛꯈꯤ, ꯍꯥꯏꯕꯗꯤ ꯂꯦꯟꯗꯤꯡ ꯇꯧꯔꯕ ꯃꯇꯨꯡ ꯐꯥꯎꯕꯗ ꯄꯦꯁꯦꯟꯖꯔꯁꯤꯡ ꯑꯁꯤ ꯄ꯭ꯂꯦꯟ ꯑꯁꯤꯗꯒꯤ ꯊꯨꯅ ꯀꯨꯝꯊꯈꯤꯕ ꯌꯥꯔꯣꯏ ꯍꯥꯏꯕ ꯑꯁꯤꯅꯤ꯫ ꯄ꯭ꯂꯦꯟ ꯑꯁꯤ ꯌꯥꯔꯤꯕ ꯃꯈꯩ ꯊꯨꯅ ꯈꯥꯝꯂꯒ ꯄꯦꯁꯦꯟꯖꯔ ꯄꯨꯝꯕ ꯂꯧꯊꯣꯛꯄꯒꯤ ꯃꯍꯨꯠꯇ ꯃꯤꯅꯤꯠ 2ꯒ ꯁꯦꯀꯦꯟ 30ꯃꯨꯛ ꯑꯁꯤ ꯔꯟꯋꯦꯗ ꯆꯠꯂꯨꯔꯕ ꯃꯇꯨꯡꯗ ꯈꯥꯝꯈꯤ꯫ ꯄꯨꯡ 9ꯒ ꯃꯤꯅꯤꯠ 39 ꯆꯠꯄ ꯃꯇꯝ ꯁ꯭ꯋꯥꯏꯗ ꯄꯥꯏꯂꯠ ꯑꯁꯤꯅ ꯔꯦꯗꯤꯑꯣꯒꯤ ꯃꯇꯦꯡꯗꯒꯤ ꯐꯥꯌꯔ ꯐꯥꯏꯇꯔꯁꯤꯡꯗ ꯄ꯭ꯂꯦꯟ ꯑꯁꯤꯗ ꯃꯩ ꯍꯧꯕ, ꯃꯩꯈꯨ ꯀꯥꯕ ꯎꯕ꯭ꯔꯥ ꯍꯥꯏꯅ ꯍꯪꯂꯝꯃꯤ꯫ ꯐꯥꯌꯔ ꯐꯥꯏꯇꯔꯁꯤꯡ ꯑꯁꯤꯅꯁꯨ ꯄ꯭ꯂꯦꯟ ꯑꯁꯤꯒꯤ ꯃꯅꯤꯡ ꯊꯪꯕ ꯁꯔꯨꯛ ꯑꯁꯤꯗꯗꯤ ꯃꯩꯈꯨ ꯊꯣꯛꯏ ꯍꯥꯏꯅ ꯔꯤꯄꯣꯔꯠ ꯇꯧꯔꯛꯈꯤ꯫ ꯑꯦꯌꯔ ꯇ꯭ꯔꯥꯐꯤꯛ ꯀꯟꯇ꯭ꯔꯣꯂꯔꯅ ꯀꯦꯞꯇꯦꯟꯗ ꯄ꯭ꯂꯦꯟ ꯑꯁꯤ ꯔꯦꯝꯞꯇ ꯈꯔ ꯈꯖꯤꯛ ꯑꯃꯨꯛ ꯊꯧꯖꯤꯜꯂꯛꯈꯤꯗ꯭ꯔꯥ, ꯅꯠꯇ꯭ꯔꯒꯅ ꯇꯦꯛꯁꯤꯋꯦ ꯑꯁꯤꯗ ꯑꯗꯨꯃꯛ ꯄꯦꯁꯦꯟꯖꯔ ꯄꯨꯝꯕ ꯀꯨꯝꯊꯍꯜꯂꯒꯗ꯭ꯔꯥ ꯍꯪꯂꯛꯂꯝꯃꯤ꯫ ꯃꯁꯤꯗ ꯀꯦꯞꯇꯦꯟ ꯑꯁꯤꯅ ꯄ꯭ꯂꯦꯟꯒꯤ ꯏꯟꯖꯤꯟ ꯑꯁꯤ ꯑꯣꯐ ꯇꯧꯔꯦ, ꯇꯦꯛꯁꯤꯋꯦ ꯑꯁꯤꯗ ꯑꯗꯨꯃꯛ ꯄꯦꯁꯦꯟꯖꯔ ꯄꯨꯝꯕ ꯀꯨꯝꯊꯍꯜꯂꯒꯅꯤ ꯍꯥꯏꯔꯛꯈꯤ꯫ ꯄ꯭ꯂꯦꯟ ꯃꯅꯨꯡꯗ ꯇꯣꯡꯗꯨꯅ ꯂꯩꯔꯤꯕ ꯄꯦꯁꯦꯟꯖꯔꯁꯤꯡ ꯑꯁꯤꯁꯨ ꯄ꯭ꯂꯦꯟꯒꯤ ꯊꯣꯡ ꯍꯥꯡꯗꯣꯔꯛꯄ ꯑꯁꯤ ꯋꯥꯅ ꯉꯥꯏꯅꯗꯨꯅ ꯂꯩꯅꯈꯤ꯫ ꯑꯗꯨꯕꯨ ꯏꯟꯖꯤꯟ ꯑꯁꯤꯅ ꯎꯪꯕ ꯄꯨꯡꯂꯦꯞ ꯂꯦꯞꯇ꯭ꯔꯤꯕ ꯃꯈꯩꯗꯤ ꯄꯦꯁꯦꯟꯖꯔ ꯄꯨꯝꯕ ꯀꯨꯝꯊꯕ ꯌꯥꯈꯤꯔꯣꯏ, ꯃꯔꯝꯗꯤ ꯄ꯭ꯂꯦꯟꯒꯤ ꯏꯟꯖꯤꯟ ꯑꯁꯤꯗ ꯂꯣꯏꯅꯃꯛ ꯆꯤꯡꯁꯤꯟꯈꯤꯗꯧꯔꯤꯕꯅꯤ꯫ ꯏꯟꯖꯤꯟ ꯑꯁꯤ ꯃꯤꯅꯤꯠ 1-2 ꯁꯨꯔꯛꯂ ꯐꯥꯎꯕꯗ ꯎꯪꯕ ꯂꯦꯞꯂꯝꯈꯤꯗꯦ꯫ ꯐꯥꯏꯅꯦꯂꯤ, 3 ꯃꯤꯅꯤꯠꯁ 15 ꯁꯦꯀꯦꯟꯗ ꯏꯟꯖꯤꯟ ꯑꯁꯤ ꯁꯠ ꯗꯥꯎꯟ ꯇꯧꯈꯤ꯫ ꯃꯇꯝ ꯑꯁꯤ ꯄꯨꯡ 9ꯒ ꯃꯤꯅꯤꯠ 42 ꯆꯠꯂꯕ ꯃꯇꯝꯅꯤ꯫ ꯄ꯭ꯂꯦꯟ ꯑꯁꯤꯒꯤ ꯑꯌꯥꯝꯕ ꯁꯔꯨꯛ ꯑꯁꯤ ꯃꯩꯈꯨꯅ ꯌꯣꯝꯁꯤꯜꯂꯛꯂꯦ꯫ ꯐꯤꯚꯝ ꯑꯁꯤ ꯌꯧꯔꯛꯂ ꯐꯥꯎꯕꯗ ꯄ꯭ꯂꯦꯟ ꯃꯅꯨꯡꯗꯒꯤꯗꯤ ꯄ꯭ꯂꯦꯟꯒꯤ ꯊꯣꯡ ꯑꯃ ꯐꯥꯎꯕ ꯍꯥꯡꯗꯣꯔꯛꯈꯤꯗꯦ, ꯏꯃꯔꯖꯦꯟꯁꯤ ꯁ꯭ꯂꯥꯏꯗ ꯑꯣꯄꯟ ꯇꯧꯔꯛꯈꯤꯗꯦ꯫ ꯃꯁꯤꯗꯒꯤ ꯃꯤꯀꯨꯞ ꯑꯃꯠꯇ ꯆꯣꯟꯊꯗꯅ ꯐꯥꯌꯔ ꯐꯥꯏꯇꯔ ꯄꯨꯝꯕ ꯆꯪꯁꯤꯟꯗꯨꯅ ꯄ꯭ꯂꯦꯟꯒꯤ ꯊꯣꯡ ꯑꯁꯤ ꯍꯥꯡꯗꯣꯛꯅꯕ ꯍꯣꯠꯅꯈꯤ꯫ ꯑꯗꯨꯕꯨ ꯊꯣꯡꯁꯤꯡ ꯑꯁꯤꯗꯤ ꯏꯔꯥꯏ ꯂꯥꯏꯅ ꯍꯥꯡꯗꯣꯛꯄꯗꯤ ꯉꯝꯂꯝꯈꯤꯗꯦ꯫ 23 ꯃꯤꯅꯤꯠꯁꯀꯤ ꯃꯇꯨꯡꯗ ꯐꯥꯏꯅꯦꯂꯤ ꯄꯨꯡ 10ꯒ ꯃꯤꯅꯤꯠ 5 ꯆꯠꯄ ꯃꯇꯝ ꯁ꯭ꯋꯥꯏꯗ ꯄ꯭ꯂꯦꯟꯒꯤ ꯔꯥꯏꯠ ꯁꯦꯀꯦꯟ ꯗꯣꯔ ꯑꯁꯤ ꯍꯥꯡꯗꯣꯛꯈꯤ꯫ ꯄ꯭ꯂꯦꯟꯒꯤ ꯊꯣꯡ ꯑꯁꯤ ꯍꯦꯛ ꯍꯥꯡꯗꯣꯛꯄꯒ ꯄ꯭ꯂꯦꯟ ꯃꯅꯨꯡ ꯑꯁꯤꯗꯒꯤ ꯃꯩꯈꯨ ꯑꯗꯨꯛꯀꯤ ꯃꯇꯤꯛ ꯄꯥꯏꯊꯣꯔꯛꯂꯝꯃꯤ꯫ ꯐꯥꯌꯔ ꯐꯥꯏꯇꯔꯁꯤꯡ ꯑꯁꯤꯅ ꯄ꯭ꯂꯦꯟ ꯑꯁꯤꯗ ꯈꯔ ꯈꯖꯤꯛ ꯆꯪꯁꯤꯟꯗꯨꯅ ꯍꯧꯅ ꯍꯧꯅ ꯀꯧꯈꯤ, ꯑꯗꯨꯕꯨ ꯃꯤꯑꯣꯏ ꯑꯃꯠꯇꯗꯤ ꯔꯦꯁꯄꯣꯟꯁ ꯇꯧꯔꯛꯂꯝꯈꯤꯗꯦ꯫ ꯐꯥꯌꯔ ꯐꯥꯏꯇꯔꯁꯤꯡ ꯑꯁꯤꯅ ꯄ꯭ꯂꯦꯟ ꯃꯅꯨꯡꯗ ꯆꯪꯁꯤꯜꯂꯒ ꯌꯦꯡꯂꯨꯕ ꯃꯇꯝꯗꯗꯤ ꯄꯦꯁꯦꯟꯖꯔ ꯑꯌꯥꯝꯕ ꯃꯥꯒꯤ ꯃꯥꯒꯤ ꯐꯝꯐꯝꯗ ꯁꯤꯠ ꯕꯦꯜꯠ ꯐꯥꯔꯒ ꯋꯥꯟꯊ ꯋꯥꯟꯊꯗꯨꯅ ꯁꯤꯔꯒ ꯂꯩꯔꯝꯕ ꯊꯦꯡꯅꯈꯤ꯫ ꯄꯦꯁꯦꯟꯖꯔ ꯈꯔ ꯑꯃꯗꯤ ꯊꯣꯡꯒꯤ ꯃꯌꯥ ꯑꯁꯤꯗ ꯇꯥꯔꯒ ꯂꯩꯔꯝꯕꯁꯨ ꯌꯥꯎꯔꯤ꯫ ꯃꯁꯤꯅ ꯇꯥꯛꯄꯗꯤ ꯃꯈꯣꯏꯁꯤꯡ ꯑꯁꯤꯅ ꯄ꯭ꯂꯦꯟꯒꯤ ꯊꯣꯡ ꯑꯁꯤ ꯍꯥꯡꯗꯣꯛꯅꯕ ꯍꯣꯠꯅꯔꯝꯃꯤ ꯍꯥꯏꯕ ꯑꯁꯤꯅꯤ꯫ ꯑꯗꯨꯕꯨ ꯐꯠꯇꯕ ꯃꯩꯈꯨꯁꯤꯡ ꯑꯁꯤꯅ ꯍꯦꯟꯃꯟꯈꯤꯕꯗꯒꯤ ꯁꯣꯔ ꯍꯣꯟꯕ ꯉꯝꯗꯗꯅ ꯃꯈꯣꯏ 301 ꯑꯁꯤ ꯂꯣꯏꯅꯃꯛ ꯁꯤꯗꯨꯅ ꯂꯩꯔꯝꯈꯤꯕꯅꯤ꯫ ꯊꯧꯗꯣꯛ ꯑꯁꯤꯒꯤ ꯑꯣꯇꯣꯞꯁꯤ ꯔꯤꯄꯣꯔꯠꯇ ꯑꯁꯨꯝꯅꯁꯨ ꯄꯜꯂꯤ, ꯄ꯭ꯂꯦꯟ ꯑꯁꯤꯗ ꯁꯤꯔꯤꯕ ꯃꯤꯑꯣꯏꯁꯤꯡꯒꯤ ꯕꯣꯗꯤꯗ, ꯏꯗ ꯀꯥꯔꯕꯣꯟ ꯃꯣꯅꯣꯛꯁꯥꯏꯗꯀꯤ ꯆꯥꯡ ꯑꯁꯤ 42%ꯗꯒꯤꯅ 58% ꯐꯥꯎꯕꯗ ꯌꯥꯎꯔꯝꯃꯤ ꯍꯥꯏꯔꯤ꯫ ꯊꯧꯗꯣꯛ ꯑꯁꯤꯒꯤ ꯏꯟꯚꯦꯁꯇꯤꯒꯦꯁꯟ ꯔꯤꯄꯣꯔꯠꯀꯤ ꯃꯇꯨꯡ ꯏꯟꯅꯗꯤ, ꯄ꯭ꯂꯦꯟ ꯑꯁꯤꯒꯤ ꯏꯟꯖꯤꯟ ꯁꯠ ꯗꯥꯎꯟ ꯇꯧꯗ꯭ꯔꯤꯉꯩꯗ ꯄ꯭ꯂꯦꯟꯒꯤ ꯑꯦꯌꯔ ꯀꯟꯗꯤꯁꯅꯤꯡ ꯄꯦꯛ ꯑꯁꯤ ꯍꯥꯟꯅ ꯑꯣꯐ ꯇꯧꯁꯤꯟꯈꯤ ꯍꯥꯏꯔꯤ꯫ ꯑꯗꯨꯒ ꯃꯦꯟ ꯑꯥꯎꯠꯐ꯭ꯂꯣ ꯚꯦꯜꯚ ꯑꯗꯨꯁꯨ ꯈꯔ ꯈꯖꯤꯛ ꯈꯛꯇꯃꯛ ꯍꯥꯡꯗꯣꯛꯂꯝꯕ ꯑꯁꯤꯅꯤ꯫ ꯍꯥꯏ ꯑꯦꯜꯇꯤꯆꯨꯠꯇ ꯄ꯭ꯂꯦꯟꯁꯤꯡ ꯑꯁꯤ ꯄꯥꯏꯔꯛꯄ ꯃꯇꯝꯗ ꯄꯦꯁꯦꯟꯖꯔꯁꯤꯡꯕꯨ ꯐ꯭ꯔꯦꯁ ꯑꯦꯌꯔ ꯐꯪꯍꯟꯕꯗ ꯑꯦꯌꯔ ꯀꯟꯗꯤꯁꯅꯤꯡ ꯄꯦꯛ ꯑꯁꯤꯅ ꯃꯇꯦꯡ ꯇꯧꯏ꯫ ꯑꯗꯨꯒ ꯑꯥꯎꯠꯐ꯭ꯂꯣ ꯚꯥꯜꯚ ꯑꯁꯤꯗꯅ ꯄ꯭ꯂꯦꯟ ꯃꯅꯨꯡꯗ ꯍꯥꯟꯅ ꯂꯩꯔꯝꯕ ꯑꯣꯜ ꯑꯦꯌꯔꯁꯤꯡ ꯑꯁꯤ ꯑꯃꯨꯛ ꯊꯥꯗꯣꯛꯈꯤꯗꯧꯔꯤꯕꯅꯤ꯫ ꯑꯗꯨꯕꯨ ꯁꯤꯁꯇꯦꯝ ꯑꯅꯤꯃꯛ ꯄꯨꯂꯞ ꯑꯣꯐ ꯇꯧꯔꯒ ꯂꯩꯈꯤꯕ ꯍꯥꯏꯕꯁꯤꯗꯤ ꯃꯄꯥꯟꯗꯒꯤ ꯐ꯭ꯔꯦꯁ ꯑꯦꯌꯔ ꯆꯪꯂꯛꯂꯔꯣꯏ, ꯑꯗꯨꯒ ꯃꯅꯨꯡꯗꯒꯤꯅ ꯑꯣꯜ ꯑꯦꯌꯔꯁꯤꯡ ꯑꯁꯤ ꯃꯄꯥꯟꯗ ꯊꯥꯗꯣꯛꯂꯔꯣꯏ꯫ ꯃꯁꯤꯒꯤ ꯁꯤꯁꯇꯦꯝ ꯑꯁꯤ ꯐꯨꯜꯂꯤ ꯑꯣꯇꯣꯃꯦꯇꯤꯛꯁꯨ ꯅꯠꯇꯦ꯫ ꯀ꯭ꯔꯤꯎ ꯑꯃꯗꯤ ꯐ꯭ꯂꯥꯏꯠ ꯀꯦꯞꯇꯦꯟꯒꯤ ꯃꯅꯥꯛꯇ ꯃꯁꯤꯒꯤ ꯀꯝꯄ꯭ꯂꯤꯠ ꯀꯟꯇ꯭ꯔꯣꯜ ꯂꯩ, ꯍꯥꯏꯕꯗꯤ ꯃꯈꯣꯏꯅ ꯃꯦꯅꯨꯋꯦꯂꯤ ꯑꯣꯏꯅ ꯄ꯭ꯂꯦꯟ ꯃꯅꯨꯡꯒꯤ ꯐꯠꯇ꯭ꯔꯕ ꯑꯦꯌꯔꯁꯤꯡ ꯑꯁꯤ ꯃꯄꯥꯟꯗ ꯊꯥꯗꯣꯛꯍꯟꯈꯤꯕ ꯌꯥꯏ ꯍꯥꯏꯕꯅꯤ꯫ ꯑꯁꯨꯝꯅ ꯇꯧꯔꯝꯂꯕꯗꯤ ꯄ꯭ꯂꯦꯟ ꯑꯁꯤꯗ ꯇꯣꯡꯂꯛꯈꯤꯕ ꯃꯤꯑꯣꯏ 301 ꯑꯁꯤ ꯂꯣꯏꯅꯃꯛ ꯏꯔꯥꯏ ꯂꯥꯏꯅ ꯀꯜꯍꯧꯒꯗꯕꯅꯤ꯫ ꯑꯗꯨꯕꯨ ꯀꯔꯤ ꯃꯔꯝ ꯂꯩꯕꯗꯒꯤ ꯄ꯭ꯂꯦꯟꯒꯤ ꯀꯦꯞꯇꯦꯟ ꯑꯁꯤꯅ ꯊꯑꯣꯏꯅ ꯏꯟꯇꯦꯟꯁꯅꯦꯂꯤ ꯃꯁꯤꯒꯤ ꯁꯤꯁꯇꯦꯝ ꯑꯁꯤꯕꯨ ꯁꯠ ꯗꯥꯎꯟ ꯇꯧꯔꯤꯕꯅꯣ ꯍꯥꯏꯕ ꯑꯁꯤꯅꯤ꯫ ꯃꯁꯤꯗꯁꯨ ꯅꯠꯇꯅ ꯐ꯭ꯂꯥꯏꯠ ꯑꯦꯇꯦꯟꯗꯦꯟꯠ ꯑꯃꯗꯤ ꯐ꯭ꯂꯥꯏꯠ ꯏꯟꯖꯤꯅꯤꯌꯔ ꯃꯈꯣꯏ ꯑꯅꯤꯅ ꯍꯟꯖꯤꯟ ꯍꯟꯖꯤꯟ ꯍꯪꯂ ꯐꯥꯎꯕꯗ ꯀꯔꯤꯒꯤ ꯀꯦꯞꯇꯦꯟ ꯑꯁꯤꯅ ꯄ꯭ꯂꯦꯟ ꯑꯁꯤ ꯍꯦꯛ ꯂꯦꯟꯗꯤꯡ ꯇꯧꯕꯒ ꯄꯦꯁꯦꯟꯖꯔꯁꯤꯡ ꯑꯁꯤ ꯌꯥꯔꯤꯕ ꯃꯈꯩ ꯊꯨꯅ ꯏꯚꯥꯀꯨꯋꯦꯠ ꯇꯧꯅꯕ ꯀꯃꯥꯟ ꯄꯤꯗ꯭ꯔꯤꯕꯅꯣ? ꯀꯔꯤꯒꯨꯝꯕ ꯃꯁꯤꯒꯤ ꯀꯃꯥꯟ ꯑꯁꯤ ꯄꯤꯔꯝꯕ ꯇꯥꯔꯒꯗꯤ ꯂꯦꯟꯗꯤꯡ ꯇꯧꯗ꯭ꯔꯤꯉꯩꯗꯒꯤ ꯍꯧꯅ ꯔꯦꯗꯤꯗ ꯂꯩꯗꯨꯅ ꯂꯦꯟꯗꯤꯡ ꯍꯦꯛ ꯇꯧꯕꯒ ꯄ꯭ꯂꯦꯟꯒꯤ ꯏꯟꯖꯤꯟ ꯑꯣꯐ ꯇꯧꯁꯤꯜꯂꯒ ꯊꯣꯡꯗꯒꯤ ꯏꯃꯔꯖꯦꯟꯁꯤ ꯁ꯭ꯂꯥꯏꯗꯇ ꯄꯦꯁꯦꯟꯖꯔ ꯄꯨꯝꯕ ꯊꯨꯅ ꯀꯨꯝꯊꯍꯧꯒꯗꯕꯅꯤ꯫ ꯑꯗꯨꯒ ꯊꯧꯗꯣꯛ ꯑꯁꯤꯒꯤ ꯏꯟꯚꯦꯁꯇꯤꯒꯦꯁꯟ ꯔꯤꯄꯣꯔꯠꯇ ꯄ꯭ꯂꯦꯟ ꯑꯁꯤꯗ ꯃꯇꯧ ꯀꯔꯝꯅ ꯃꯩ ꯍꯧꯔꯛꯈꯤꯕꯅꯣ ꯍꯥꯏꯕꯗꯨꯒꯤ ꯑꯦꯛꯖꯦꯛ ꯔꯤꯖꯟ ꯑꯃꯗꯤ ꯏꯚꯤꯗꯦꯟꯁ ꯑꯃ ꯐꯥꯎꯕ ꯄꯤꯕ ꯉꯝꯈꯤꯗꯦ꯫ ꯃꯔꯝ ꯑꯁꯤꯗꯒꯤ ꯊꯧꯗꯣꯛ ꯑꯁꯤꯒꯤ ꯑꯣꯏꯊꯣꯛꯄ ꯌꯥꯕ ꯄꯣꯁꯤꯕꯜ ꯔꯤꯖꯟ ꯑꯅꯤꯈꯛ ꯂꯩꯔꯤ꯫ ꯑꯍꯥꯟꯕ ꯑꯁꯤꯅ ꯄ꯭ꯂꯦꯟꯒꯤ ꯀꯦꯞꯇꯦꯟ ꯑꯁꯤꯅ ꯇꯁꯦꯡ ꯇꯁꯦꯡꯅ ꯊꯧꯗꯣꯛ ꯑꯁꯤ ꯊꯣꯛꯍꯟꯈꯤꯕ ꯑꯣꯏꯒꯗ꯭ꯔꯥ ꯍꯥꯏꯕ ꯑꯁꯤꯅꯤ꯫ ꯃꯔꯝꯗꯤ ꯃꯃꯥꯡ ꯃꯃꯥꯡꯗꯁꯨ ꯀꯦꯞꯇꯦꯟ ꯀꯌꯥ ꯑꯃꯒꯤ ꯃꯦꯟꯇꯦꯜ ꯍꯦꯜꯊꯅ ꯃꯔꯝ ꯑꯣꯏꯔꯒ ꯄ꯭ꯂꯦꯟ ꯀ꯭ꯔꯦꯁ ꯊꯑꯣꯏꯅ ꯇꯧꯍꯟꯈꯤꯕꯒꯤ ꯊꯧꯗꯣꯛ ꯀꯌꯥ ꯑꯃ ꯂꯩꯈ꯭ꯔꯕꯅꯤ꯫ ꯑꯅꯤꯁꯨꯕ ꯃꯔꯝ ꯑꯁꯤꯅ ꯀꯅꯥꯒꯨꯝꯕ ꯇꯥꯔꯒꯦꯠ ꯑꯣꯏꯕ ꯃꯤꯑꯣꯏ ꯄ꯭ꯂꯦꯟ ꯑꯁꯤꯗ ꯇꯣꯡꯂꯛꯄꯗꯒꯤ ꯁꯤꯀ꯭ꯔꯦꯠ ꯑꯦꯖꯦꯟꯁꯤꯁꯤꯡꯅ ꯄ꯭ꯂꯦꯟ ꯑꯁꯤꯗ ꯊꯧꯗꯣꯛ ꯑꯁꯤ ꯇꯁꯦꯡꯅ ꯊꯣꯛꯍꯟꯈꯤꯕ꯭ꯔꯥ ꯍꯥꯏꯕ ꯑꯁꯤꯅꯤ꯫ ꯑꯗꯨꯕꯨ ꯃꯁꯤꯗꯤ ꯖꯁ ꯑ ꯊꯤꯑꯣꯔꯤꯅꯤ꯫ ꯑꯁꯦꯡꯕ ꯒ꯭ꯔꯥꯎꯟ ꯔꯤꯌꯦꯂꯤꯇꯤ ꯑꯁꯤꯗꯗꯤ ꯀꯔꯤꯒꯨꯝꯕ ꯀꯦꯞꯇꯦꯟ ꯑꯁꯤꯅ ꯃꯇꯝ ꯆꯥꯅ ꯀꯃꯥꯟ ꯄꯤꯔꯝꯕ ꯇꯥꯔꯒꯗꯤ ꯃꯈꯣꯏ 301 ꯑꯁꯤꯒꯤ ꯊꯋꯥꯏ ꯑꯁꯤꯗꯤ ꯏꯔꯥꯏ ꯂꯥꯏꯅ ꯀꯜꯍꯧꯕ ꯌꯥꯕꯅꯤ ꯍꯥꯏꯕ ꯑꯁꯤꯅꯤ꯫ ꯊꯧꯗꯣꯛ ꯑꯁꯤꯒꯤ ꯃꯔꯝꯗ ꯏꯕ ꯋꯦꯕꯁꯥꯏꯠ ꯑꯥꯔꯇꯤꯀꯜ ꯀꯌꯥ ꯑꯃ ꯚ꯭ꯌꯨꯋꯔꯁꯤꯡꯅꯁꯨ ꯒꯨꯒꯜꯗ ꯊꯦꯡꯅꯕꯤꯒꯅꯤ꯫ ꯃꯔꯨꯞ ꯃꯌꯥꯝ, ꯉꯁꯤꯒꯤꯗꯤ ꯚꯤꯗꯤꯑꯣ ꯑꯁꯤ ꯃꯇꯥꯡ ꯑꯁꯤꯗ ꯂꯣꯏꯁꯤꯜꯂꯒꯦ꯫ ꯃꯌꯥꯝꯒꯤꯗꯃꯛꯇ ꯑꯅꯧꯕ ꯚꯤꯗꯤꯑꯣ ꯑꯃ ꯑꯃꯨꯛ ꯄꯨꯗꯨꯅ ꯂꯥꯛꯆꯒꯦ꯫